ꯍꯧꯖꯤꯛ ꯍꯧꯖꯤꯛ ꯑꯣꯗꯤꯑꯣ ꯑꯃ ꯌꯥꯝ ꯀꯟꯅ ꯚꯥꯏꯔꯦꯜ ꯆꯠꯂꯤꯕ, ꯍꯣꯖꯥꯏꯗꯒꯤ ꯃꯤꯑꯣꯏ ꯑꯍꯨꯝ ꯁꯣꯛꯇꯅ ICUꯗ ꯂꯩꯔꯦ ꯍꯥꯏꯅ ꯍꯥꯏꯕ ꯑꯗꯨꯒꯨꯝꯕ ꯑꯣꯗꯤꯑꯣ ꯑꯃ ꯚꯥꯏꯔꯦꯜ ꯆꯠꯂꯤꯕꯗꯣ, ꯑꯗꯨꯒꯤ ꯃꯇꯥꯡꯗ ꯒ꯭ꯔꯥꯎꯟ ꯔꯤꯄꯣꯔꯠꯁꯨ ꯂꯧꯖꯔꯨꯔꯦ꯫ ꯑꯗꯨꯒ ꯑꯩꯈꯣꯏꯒꯤ ꯈꯔ ꯈꯟꯊꯗꯕ ꯋꯥꯈꯜ, ꯈꯟꯊꯗꯕ ꯃꯩꯇꯩ ꯏꯆꯤꯟ ꯏꯅꯥꯎ ꯑꯃꯅꯤꯒꯤ ꯃꯐꯝꯗ ꯋꯥꯐꯝ ꯑꯃꯇꯪ ꯊꯝꯖꯔꯛꯀꯦ꯫ ꯅꯣꯡꯁꯨ ꯌꯥꯝ ꯀꯟꯅ ꯆꯨꯔꯤ꯫ ꯑꯩꯈꯣꯏ ꯍꯧꯖꯤꯛ ꯚꯤꯛꯇꯤꯝꯒꯤ ꯃꯐꯝꯗ ꯆꯠꯂꯤ꯫ ꯃꯐꯝꯗꯣ ꯌꯧꯔꯒ ꯑꯁꯦꯡꯕ ꯄꯥꯎꯗꯣ ꯄꯤꯔꯛꯀꯦ꯫ ꯑꯁꯨꯃꯥꯏꯅ ꯈꯨꯠ ꯊꯣꯛꯅꯩ ꯍꯥꯏꯕ ꯄꯥꯎ ꯑꯃ ꯇꯥꯏ꯫ ꯑꯗꯣ ꯑꯆꯨꯝ ꯑꯔꯥꯟꯕꯗꯣ ꯍꯣꯔꯦꯟ ꯃꯐꯝ ꯌꯧꯔ ꯈꯪꯍꯜꯂꯛꯀꯦ꯫ ꯂꯝꯕꯤꯁꯨ ꯌꯥꯝ ꯐꯠꯇꯦ, ꯅꯣꯡꯁꯨ ꯌꯥꯝ ꯀꯟꯅ ꯆꯨꯔꯤ꯫ ꯑꯩꯈꯣꯏ ꯍꯧꯖꯤꯛ ꯍꯧꯖꯤꯛ ꯚꯤꯛꯇꯤꯝ ꯑꯣꯏꯔꯤꯕ ꯑꯩꯈꯣꯏꯒꯤ ꯅꯟꯗꯂꯥꯜ ꯍꯥꯏꯕ ꯑꯗꯨꯒꯤ ꯃꯤꯑꯣꯏ ꯑꯗꯨꯒꯤ ꯌꯨꯝꯗ ꯌꯧꯔꯛꯑꯦ꯫ ꯑꯗꯣ ꯅꯟꯗꯂꯥꯜꯒꯤ ꯄꯥꯕꯨꯡꯗꯒꯤ ꯋꯥꯐꯝ ꯑꯃꯅꯤ ꯈꯛꯇꯪ ꯃꯌꯥꯝꯗ ꯊꯝꯖꯔꯛꯀꯦ꯫ ꯑꯩꯈꯣꯏꯅ ꯃꯐꯝ ꯃꯔꯥꯡ ꯈꯪꯗꯒꯤ ꯑꯣꯗꯤꯑꯣꯁꯦ ꯊꯥꯒꯠꯂꯒ, ꯑꯗꯨꯒ ꯑꯩ ꯁꯣꯏꯈꯔꯦ, ꯑꯩ ꯂꯥꯟꯈꯔꯦ, ꯃꯌꯥꯝ ꯑꯩꯅ ꯁꯦꯡꯗꯣꯛꯆꯔꯦꯅ ꯇꯧꯔꯛꯄꯗꯣ, ꯑꯗꯨ ꯇꯧꯕꯤꯔꯛꯀꯅꯨ꯫ ꯍꯧꯖꯤꯛ ꯑꯩꯈꯣꯏꯅ ꯄꯥꯎ ꯂꯧꯔꯤꯕꯁꯦ ꯐꯦꯁꯕꯨꯛꯇ ꯈꯪꯗꯦ, ꯌꯨꯇꯨꯕꯇ ꯈꯪꯗꯦ, ꯀꯨꯀꯤꯅ ꯑꯁꯨꯝ ꯃꯐꯝꯗ ꯂꯥꯟꯗꯥꯔꯛꯑꯦ, ARꯅ ꯑꯁꯣꯝꯗ ꯆꯪꯁꯤꯜꯂꯛꯑꯦ, ꯑꯗꯨꯏꯗꯤ ꯑꯩꯈꯣꯏ ꯏꯃꯥꯁꯤꯡ ꯁꯣꯝꯗ ꯆꯠꯄ, ꯑꯩꯈꯣꯏ ꯏꯆꯤꯟ ꯏꯅꯥꯎꯁꯤꯡ ꯁꯣꯝꯗ ꯆꯠꯄ ꯍꯥꯏꯅ ꯄꯥꯎ ꯂꯧꯅꯔꯤꯕꯅꯦꯕ꯫ ꯑꯁꯤꯒꯨꯝꯕ ꯇꯥꯟꯖꯥꯁꯤꯒ ꯑꯣꯗꯤꯑꯣ ꯑꯃ ꯍꯧꯖꯤꯛ ꯌꯥꯝ ꯀꯟꯅ ꯚꯥꯏꯔꯦꯜ ꯆꯠꯂꯤ꯫ ꯏꯆꯤꯟ ꯏꯅꯥꯎꯁꯤꯡ ꯐꯪꯉꯕ ꯐꯪꯗ꯭ꯔꯤꯕꯗꯤ ꯈꯪꯗꯦ꯫ ꯑꯗꯣ ꯍꯧꯖꯤꯛ ꯆꯠꯂꯤꯕ ꯑꯣꯗꯤꯑꯣꯁꯦ ꯑꯁꯥꯝꯒꯤ ꯃꯩꯇꯩ ꯑꯍꯨꯝ ꯁꯣꯛꯑꯦ, ꯑꯗꯨꯛꯀꯤ ꯃꯇꯤꯛ ꯁꯣꯛꯇꯅ ꯍꯧꯖꯤꯛ ꯌꯧꯔꯛꯇꯅ ICUꯗ ꯂꯩꯔꯦ ꯈꯣꯠꯂꯦ, ꯑꯁꯨꯃꯥꯏꯅ ꯄꯥꯎ ꯑꯃ ꯂꯩꯕꯗꯣ ꯑꯩꯈꯣꯏ ꯃꯐꯝ ꯌꯧꯅ ꯆꯪꯉꯨꯔꯦ꯫ ꯑꯁꯤꯒꯤ ꯑꯣꯗꯤꯑꯣꯗꯣ ꯐꯪꯉꯝꯕ ꯇꯥꯔꯒꯗꯤ ꯃꯌꯥꯝ ꯄꯥꯈꯠꯄꯤꯒꯅꯨ, ꯑꯁꯤꯒꯨꯝꯕ ꯊꯧꯗꯣꯛ ꯀꯔꯤꯁꯨ ꯂꯩꯇꯦ꯫ ꯑꯩꯈꯣꯏ ꯒ꯭ꯔꯥꯎꯟꯗ ꯆꯠꯂꯨꯔꯦ, ꯑꯗꯨꯒꯤ ꯔꯤꯄꯣꯔꯠ, ꯑꯗꯨꯒꯤ ꯚꯤꯗꯤꯑꯣꯗꯨꯅꯤ ꯃꯌꯥꯝꯗ ꯎꯠꯆꯔꯛꯄ ꯚꯤꯗꯤꯑꯣꯗꯣ꯫ ꯑꯗꯣ ꯍꯧꯖꯤꯛꯁꯦ ꯑꯩꯅ ꯍꯥꯏꯖꯒꯗꯕꯗꯤ, ꯑꯩꯈꯣꯏ ꯏꯆꯤꯟ ꯏꯅꯥꯎ, ꯃꯩꯇꯩ ꯏꯆꯤꯟ ꯏꯅꯥꯎ ꯃꯌꯥꯝꯁꯤꯅ ꯑꯗꯨꯛꯀꯤ ꯃꯇꯤꯛ ꯑꯦꯂꯥꯔꯠꯇ ꯂꯩꯕ ꯃꯇꯝꯅꯦꯕ꯫ ꯑꯩꯈꯣꯏꯅ ꯑꯉꯝ ꯑꯉꯝꯕ ꯍꯧꯖꯤꯛ ꯑꯁꯣꯝꯗ ꯆꯠꯁꯤ, ꯄꯥꯎꯁꯦ ꯀꯔꯤ ꯄꯥꯎ, ꯏꯝꯄꯣꯔꯇꯦꯟ ꯄꯥꯎꯁꯦ ꯑꯁꯤꯇꯅꯤ ꯑꯩꯈꯣꯏꯅ ꯁꯟꯒꯗꯕ ꯃꯇꯝꯗꯤ꯫ ꯏꯝꯄꯣꯔꯇꯦꯟ ꯄꯥꯎ, ꯑꯁꯣꯝꯗ ꯀꯨꯀꯤꯅ ꯑꯗꯨ ꯇꯧꯔꯛꯑꯦ ꯍꯥꯏ, ꯀꯨꯀꯤꯅ ꯁꯣꯝꯗ ꯀꯥꯞꯊꯔꯛꯑꯦ ꯍꯥꯏ, ARꯗ ꯁꯣꯝꯗ ꯂꯥꯛꯑꯦ ꯍꯥꯏ, ꯑꯁꯣꯝꯗ ꯀꯣꯝꯕꯤꯡ ꯇꯧꯅꯤ, ꯑꯁꯤꯒꯨꯝꯕꯒꯤ ꯄꯥꯎꯁꯦ ꯑꯩꯈꯣꯏꯅ ꯈꯣꯝꯖꯤꯜꯂꯒ ꯃꯥꯒꯤ ꯃꯥꯒꯤꯗ ꯑꯩꯈꯣꯏꯒꯤ ꯂꯩꯔꯤꯕ ꯒ꯭ꯔꯨꯞꯇ ꯈꯪꯗꯦ, ꯋꯥꯆꯞꯇ ꯈꯪꯗꯦ, ꯏꯟꯁꯇꯥꯒ꯭ꯔꯥꯝꯗ ꯈꯪꯗꯦ, ꯐꯦꯁꯕꯨꯛꯇ ꯈꯪꯗꯦ, ꯌꯨꯇꯨꯕꯇ ꯈꯪꯗꯦ, ꯑꯩꯈꯣꯏ ꯁꯜꯂꯒ ꯑꯩꯈꯣꯏꯁꯦ ꯏꯟꯐꯣꯔꯝ ꯇꯧꯅꯕ ꯃꯇꯝꯅꯦꯕ꯫ ꯇꯥꯟꯖꯥꯁꯤꯒ ꯑꯁꯤꯒꯨꯝꯕ ꯑꯣꯏꯗꯕ ꯄꯥꯎ ꯑꯃ ꯁꯟꯖꯜꯂꯒ ꯑꯗꯨꯒꯤ ꯃꯀꯣꯛ ꯁꯥꯟꯅꯍꯜꯂꯒ ꯏꯕꯨꯡ ꯏꯄ꯭ꯋꯥ ꯃꯌꯥꯝꯅ ꯍꯧꯖꯤꯛ ꯂꯥꯟꯐꯝ ꯃꯐꯝꯗ ꯋꯥꯔꯤꯕ ꯏꯃꯥ ꯃꯌꯥꯝꯅ ꯀꯗꯣꯝꯗ ꯀꯩ ꯇꯧꯔꯛꯀꯅꯤ ꯏꯆꯥꯁꯤꯡꯒꯤ ꯍꯥꯏꯅ ꯍꯧꯖꯤꯛ ꯑꯦꯂꯔꯠ ꯂꯩꯒꯗꯕ ꯃꯇꯝꯁꯤꯒ, ꯈꯔ ꯁꯥꯎꯅꯤꯡꯕꯅꯤꯅ ꯋꯥꯁꯦ ꯈꯤꯇꯪ ꯑꯩꯅ ꯉꯥꯡꯕꯗ ꯈꯔ ꯀꯩꯅꯣ ꯇꯧꯔꯦ꯫ ꯃꯇꯝꯁꯤꯒ ꯑꯁꯨꯃꯥꯏꯅ ꯑꯣꯏꯗ ꯄꯥꯗꯕ ꯑꯣꯗꯤꯑꯣ ꯑꯃ ꯀꯟꯅ ꯚꯥꯏꯔꯦꯜ ꯆꯠꯍꯜꯂꯛꯏꯕ ꯑꯗꯨ ꯃꯤꯑꯣꯏꯗꯣ, ꯑꯗꯨ ꯃꯤꯑꯣꯏ ꯅꯪꯒꯤ ꯅꯐꯝꯗ ꯑꯩꯅ ꯍꯥꯏꯒꯗꯕꯗꯤ ꯀꯣꯛꯇꯣ ꯈꯤꯇꯪ ꯈꯟꯗꯧ, ꯀꯣꯛꯇꯣ ꯈꯤꯇꯪ ꯈꯟꯗꯧ꯫ ꯅꯪ ꯑꯃꯈꯛꯅ ꯑꯩꯈꯣꯏ ꯃꯩꯇꯩ ꯏꯆꯤꯟ ꯏꯅꯥꯎ ꯃꯌꯥꯝ ꯑꯃꯁꯨꯡ ꯂꯩꯔꯤꯕ ꯑꯩꯈꯣꯏ ꯃꯩꯇꯩ ꯏꯃꯥ, ꯑꯩ ꯏꯁꯥꯃꯛꯁꯨ ꯀꯣꯛꯁꯦ ꯁꯥꯒꯠꯍꯟꯕꯒꯤ ꯊꯕꯛ ꯇꯧꯕꯤꯔꯛꯀꯅꯨ꯫ ꯀꯩꯅꯣ, ꯍꯧꯖꯤꯛꯁꯦ ꯌꯥꯝꯅ ꯁꯦꯟꯁꯤꯇꯤꯞ ꯑꯣꯏꯔꯤꯕꯅꯤ ꯍꯧꯖꯤꯛꯁꯦ꯫ ꯃꯅꯤꯄꯨꯔ, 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 ꯃꯅꯤꯄꯨꯔ ꯍꯥꯏꯅ ꯇꯧꯅ ꯍꯧꯖꯤꯛ ꯃꯐꯝ ꯃꯐꯝꯗ ꯏꯆꯤꯟ ꯏꯅꯥꯎ ꯏꯃꯥ ꯃꯌꯥꯝꯅ ꯑꯋꯥ ꯑꯅꯥ ꯃꯔꯛꯇ ꯀꯨꯀꯤꯒꯕꯨ ꯃꯥꯌꯣꯛꯅꯗꯣꯏꯔꯥ, ꯁꯦꯟꯇ꯭ꯔꯦꯜ ꯐꯣꯔꯁꯀꯕꯨ ꯃꯥꯌꯣꯛꯅꯗꯣꯏꯔꯥ, ꯇꯥꯟꯖꯥꯁꯤꯒ ꯑꯋꯥ ꯑꯅꯥ ꯃꯌꯥꯝꯕꯨ ꯃꯥꯌꯣꯛꯅꯗꯣꯏꯔꯥ, ꯑꯁꯤꯒꯤ ꯃꯔꯛꯁꯤꯒ ꯃꯊꯣꯡ ꯃꯔꯝ ꯆꯥꯗꯕ ꯑꯩꯈꯣꯏꯒꯤ ꯃꯩꯇꯩ ꯅꯨꯄꯤ ꯏꯆꯤꯟ ꯏꯅꯥꯎ ꯈꯔ, ꯑꯗꯨꯒ ꯑꯩꯈꯣꯏꯒꯤ ꯃꯩꯇꯩ ꯅꯤꯄꯥ, ꯑꯩꯈꯣꯏ ꯃꯊꯣꯡ ꯃꯔꯝ ꯈꯪꯗꯕ ꯏꯆꯤꯟ ꯏꯅꯥꯎ ꯈꯔ ꯑꯁꯨꯃꯥꯏꯅ ꯊꯣꯛꯂꯛꯄꯁꯦ ꯑꯗꯨꯛꯀꯤ ꯃꯇꯤꯛ ꯏꯀꯥꯏꯅꯤꯡꯉꯥꯏꯅꯤ, ꯑꯗꯨꯛꯀꯤ ꯃꯇꯤꯛ ꯏꯀꯥꯏꯅꯤꯡꯉꯥꯏꯅꯤ ꯍꯥꯏꯕꯗ ꯑꯩꯈꯣꯏ ꯍꯥꯏꯐꯝ ꯈꯪꯗꯦꯕ꯫ ꯀꯔꯤꯅꯣ ꯍꯥꯏꯕ, ꯅꯣꯏ ꯅꯁꯥ ꯅꯁꯥꯅ ꯈꯛꯇꯪ ꯈꯟꯗꯧꯕ, ꯍꯧꯖꯤꯛꯁꯤꯕꯨ ꯑꯗꯨꯒꯨꯝꯕ ꯃꯇꯝꯔꯥꯕ? ꯈꯖꯤꯛꯇꯪ ꯈꯟꯊꯕꯤꯌꯨ, ꯌꯥꯝꯅ ꯈꯟꯊꯕ ꯉꯝꯗ꯭ꯔꯒꯁꯨ ꯇꯧꯔꯤꯕꯁꯦ ꯀꯔꯤꯅꯣ, ꯁꯤꯟꯅꯔꯤꯕ ꯃꯌꯥꯝꯁꯦ ꯀꯔꯤꯅꯣ ꯍꯥꯏꯅ ꯈꯛꯇꯪ ꯈꯜꯂꯨꯕ꯫ ꯅꯣꯏ ꯅꯁꯥ ꯅꯁꯥꯅ ꯂꯥꯟꯐꯝꯗ ꯆꯪꯗ꯭ꯔꯒꯁꯨ ꯂꯥꯟꯐꯝꯗ ꯂꯩꯔꯤꯕ ꯃꯤꯑꯣꯏꯁꯤꯡꯗꯨꯒꯤ ꯑꯋꯥꯕꯗꯣ ꯑꯗꯨ ꯆꯤꯡꯁꯤꯜꯂꯨꯕ꯫ ꯑꯗꯨꯅ ꯑꯩ ꯂꯥꯟꯖꯔꯦ, ꯃꯌꯥꯝꯗ ꯁꯦꯡꯗꯣꯛꯆꯔꯤ ꯍꯥꯏꯅ ꯇꯪꯈꯥꯏ ꯁꯤꯕ ꯃꯥꯟꯗꯒꯩ ꯊꯣꯛꯂꯛꯑꯒ ꯁꯦꯡꯗꯣꯛꯄꯗꯣ ꯑꯗꯨ ꯌꯦꯡꯖꯅꯤꯡꯗꯦ꯫ ꯑꯗꯨꯅ ꯍꯣꯏ, ꯂꯥꯟꯕ ꯍꯥꯏꯁꯦ ꯃꯌꯥꯝ ꯄꯨꯝꯅꯃꯛꯁꯨ ꯂꯥꯟꯅꯩꯀꯣ, ꯑꯗꯣ ꯃꯇꯥꯡ ꯃꯇꯝ ꯂꯩꯌꯦꯕ꯫ ꯈꯪꯍꯧꯗꯅ ꯂꯥꯟꯈꯤꯕꯗꯨꯅ ꯑꯃꯅꯤ, ꯑꯗꯨꯒ ꯑꯁꯨꯛ ꯆꯥꯎꯕ ꯑꯔꯥꯟꯕ ꯊꯕꯛ ꯇꯧꯕ, ꯑꯣꯏꯗ ꯄꯥꯗꯕ ꯅ꯭ꯌꯨꯁ ꯁꯟꯗꯣꯛꯑꯒ ꯃꯌꯥꯝꯗ ꯀꯣꯛ ꯁꯥꯍꯟꯕ ꯊꯕꯛꯁꯦ ꯇꯧꯕꯤꯔꯛꯀꯅꯨ ꯍꯥꯏꯅ ꯄꯥꯔꯤ ꯑꯃꯣꯝ ꯆꯦꯅꯦꯜꯒꯤ ꯃꯥꯏꯀꯩꯗꯒꯤ ꯏꯆꯤꯟ ꯏꯅꯥꯎ, ꯅꯨꯡꯁꯤꯔꯕ ꯏꯆꯤꯟ ꯏꯅꯥꯎꯁꯤꯡꯒꯤ ꯃꯐꯝꯗ, ꯏꯆꯤꯟ ꯏꯅꯥꯎ ꯑꯃꯅꯤꯈꯛ ꯊꯣꯛꯂꯛꯏꯕꯗꯣ ꯅꯣꯏꯒꯤ ꯃꯐꯝꯗ ꯏꯀꯣꯛ ꯅꯣꯟꯖꯔꯤ, ꯑꯁꯤꯒꯨꯝꯕ ꯊꯕꯛꯁꯦ ꯇꯧꯕꯤꯒꯅꯨ꯫ ꯌꯥꯝ ꯋꯥꯅꯔꯤꯕꯅꯤ ꯇꯧꯔꯤꯕꯁꯦ, ꯐꯥꯒꯤ ꯅꯠꯇꯦ꯫ ꯁꯤꯔꯤꯕ ꯃꯌꯥꯝꯗꯣ ꯐꯥꯒꯤ ꯅꯠꯇꯦ꯫ ꯇꯧꯔꯛꯀꯅꯨ꯫ ꯑꯗꯨꯅ ꯑꯩꯈꯣꯏꯁꯦ, ꯑꯩꯈꯣꯏꯒꯤ ꯒ꯭ꯔꯨꯞꯁꯤꯡꯗ ꯑꯩꯈꯣꯏꯅ ꯁꯟꯗꯣꯔꯤꯕꯁꯦ ꯑꯂꯨꯕ ꯏꯝꯄꯣꯔꯇꯦꯟ ꯑꯣꯗꯤꯑꯣꯇ ꯑꯣꯏꯔꯒꯁꯨ, ꯚꯤꯗꯤꯑꯣꯇ ꯑꯣꯏꯔꯒꯁꯨ, ꯑꯩꯈꯣꯏꯒꯤ ꯂꯧꯈꯠꯄ ꯌꯥꯕ ꯑꯩꯈꯣꯏꯒꯤ ꯀꯥꯟꯅꯕ ꯑꯁꯤꯒꯨꯝꯕ ꯑꯣꯗꯤꯑꯣꯒꯨꯝꯕꯗꯣ ꯑꯗꯨꯝꯕꯩꯗꯨꯅꯤ ꯁꯤꯌꯥꯔ ꯇꯧꯗꯣꯏꯕꯗꯣ꯫ ꯑꯗꯣ ꯑꯗꯨꯃꯥꯏꯅ ꯑꯣꯗꯤꯑꯣ ꯑꯃ ꯑꯩꯈꯣꯏ ꯐꯪꯉꯕꯅꯤꯅ, ꯑꯩꯈꯣꯏꯗꯤ ꯀꯣꯛ ꯁꯥꯔꯕꯅꯤꯅ, ꯃꯐꯝ ꯃꯐꯝꯗ ꯑꯣꯗꯤꯑꯣꯗꯣ ꯑꯩꯈꯣꯏꯗꯤ ꯁꯨꯃꯥꯏꯅ ꯑꯣꯗꯤꯑꯣ ꯑꯃ ꯂꯥꯛꯏꯁꯦ ꯆꯨꯝꯕ꯭ꯔꯥ ꯈꯣꯠꯄ꯭ꯔꯥ ꯍꯥꯏꯅ ꯑꯩꯈꯣꯏꯗꯤ ꯀꯣꯏꯊꯤ ꯊꯤꯅ ꯂꯧꯁꯟꯗꯅ, ꯑꯗꯨ ꯆꯨꯝꯕ꯭ꯔꯥ ꯍꯥꯏꯅ ꯑꯩꯈꯣꯏ ꯂꯩꯕ ꯉꯝꯗꯕꯗꯤ ꯃꯐꯝ ꯌꯧꯅ ꯆꯪꯁꯤꯜꯂꯨꯔꯒ, ꯅꯣꯡ ꯆꯨꯔꯤ ꯍꯧꯖꯤꯛ, ꯏꯃꯨꯡꯗꯩ ꯃꯄꯥꯟ ꯊꯣꯛꯅꯗꯦ꯫ ꯅꯨꯄꯤ ꯑꯩꯈꯣꯏꯅ ꯑꯁꯤꯒꯒꯤ ꯆꯠꯂꯨꯔꯤꯕ ꯃꯐꯝꯗꯣ ꯑꯗꯨꯛꯀꯤ ꯃꯇꯤꯛ ꯂꯥꯞꯄꯦ ꯍꯥꯏꯕꯗ ꯈꯣꯡꯊꯥꯡ ꯑꯃꯅꯤ ꯀꯥꯜꯂꯒ ꯌꯧꯔꯨꯕ ꯃꯐꯝ ꯅꯠꯇꯦ꯫ ꯑꯗꯨꯅ ꯇꯧꯕꯤꯒꯅꯨ, ꯋꯥꯈꯜ ꯈꯟꯊꯕꯤꯌꯨ, ꯋꯥꯈꯜ ꯈꯟꯊꯕꯤꯌꯨ꯫ ꯆꯦꯛꯁꯤꯟꯅ ꯂꯩꯕ ꯃꯇꯝꯅꯤ, ꯑꯦꯂꯥꯔꯠ ꯑꯣꯏꯕ ꯃꯇꯝꯅꯤ꯫ ꯌꯦꯛꯅꯕꯅ ꯀꯣꯏꯁꯜꯂꯛꯑꯕ ꯃꯇꯝꯁꯤꯒꯅꯦ, ꯐꯥꯒꯤ ꯃꯇꯥꯡ ꯆꯥꯗꯅ ꯐꯥꯒꯤ ꯇꯧꯔꯗꯤ ꯆꯩꯇꯨꯞ ꯆꯥꯏ ꯍꯥꯏꯕꯗꯣ, ꯑꯗꯨ ꯒ꯭ꯌꯥꯟ ꯇꯥꯎ꯫ ꯌꯥꯝ ꯉꯥꯡꯖꯔꯔꯣꯏꯒꯦ ꯏꯆꯤꯟ ꯏꯅꯥꯎ ꯃꯌꯥꯝ꯫ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯄꯥꯔꯤ ꯑꯃꯣꯝ ꯆꯦꯅꯦꯜꯅ ꯏꯀꯣꯛ ꯅꯣꯟꯖꯔꯤ꯫ ꯑꯔꯣꯏꯕꯗ ꯍꯥꯏꯖꯒꯗꯕꯗꯤ, ꯏꯆꯤꯟ ꯏꯅꯥꯎ ꯃꯌꯥꯝ ꯒ꯭ꯌꯥꯟ ꯇꯥꯅ ꯂꯩꯃꯤꯟꯅꯁꯤ꯫ ꯑꯩꯈꯣꯏꯒꯤ ꯂꯩꯔꯤꯕ ꯏꯆꯤꯟ ꯏꯅꯥꯎꯁꯤꯡꯅ ꯑꯁꯨꯛꯀꯤ ꯃꯇꯤꯛ ꯋꯥꯅ ꯏꯃꯥ ꯂꯩꯕꯥꯛ ꯀꯟꯅꯕ, ꯏꯐꯨꯔꯨꯞ ꯏꯖꯥꯇꯤ ꯀꯟꯅꯕ ꯊꯣꯛꯏꯕꯁꯤꯒ ꯃꯐꯝ ꯃꯔꯥꯡ ꯈꯪꯗꯅ, ꯋꯥꯈꯜ ꯈꯟꯊꯗꯅ ꯊꯕꯛ ꯇꯧꯕꯤꯒꯅꯨ ꯍꯥꯏꯅ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯏꯕꯨꯙꯧ ꯄꯥꯈꯪꯕꯅ ꯌꯥꯏꯐꯔꯦ, ꯀꯪꯂꯩꯄꯥꯛꯅ ꯌꯥꯏꯐꯔꯦ꯫ ꯁꯦ ꯀꯩ ꯀꯧꯒꯦ ꯑꯝꯇ ꯍꯥꯏꯕꯤꯔꯝꯃꯨ꯫ ꯕꯤꯁꯨ, ꯕꯤꯁꯨ꯫ ꯕꯤꯁꯨ꯫ ꯁꯥꯒꯩꯁꯦ ꯀꯩ ꯀꯧꯒꯦ? ꯀꯣꯅꯣꯝ꯫ ꯀꯣꯅꯣꯝ꯫ ꯑꯠꯆꯥ, ꯃꯥꯃꯣꯒꯤ ꯃꯤꯡꯁꯦ ꯀꯣꯅꯣꯝ ꯕꯤꯁꯨ ꯀꯧꯏ ꯍꯥꯏꯌꯦ꯫ ꯃꯥꯃꯣꯒꯤ ꯏꯆꯥꯅꯤꯄꯥꯒꯤ ꯃꯤꯡꯅ ꯀꯣꯅꯣꯝ ꯅꯟꯗꯂꯥꯜ ꯀꯣ꯫ ꯑꯗꯣ ꯍꯧꯖꯤꯛ ꯍꯧꯖꯤꯛ ꯑꯁꯨꯝꯕ ꯐꯨꯅꯕ ꯑꯃ ꯑꯩꯈꯣꯏ ꯍꯧꯖꯤꯛ ꯍꯧꯖꯤꯛ ꯁꯦꯟꯁꯤꯇꯤꯞ ꯑꯣꯏꯕ ꯃꯇꯥꯡꯁꯤꯒ ꯋꯥꯐꯝ ꯈꯔ ꯇꯥꯕꯁꯦ, ꯑꯁꯦ ꯑꯆꯨꯝꯕ ꯅꯠꯇꯦꯔꯥ ꯅꯠꯇ꯭ꯔꯒ ꯑꯔꯥꯟꯕꯔꯁꯦ, ꯑꯆꯨꯝꯕꯔꯥ ꯑꯔꯥꯟꯕꯔꯁꯦ ꯑꯝꯇ ꯃꯥꯃꯣꯒꯤ ꯑꯔꯥꯟꯕꯅꯤ, ꯑꯔꯥꯟꯕ꯫ ꯑꯩꯈꯣꯏ ꯈꯪꯗꯦ꯫ ꯀꯩꯁꯨꯝ ꯇꯧꯗꯦ, ꯀꯩꯁꯨꯝ ꯇꯧꯗꯦ, ꯀꯩꯗ ꯃꯁꯥ ꯉꯔꯥꯡꯗ ꯆꯠꯈ꯭ꯔꯤ꯫ ꯑꯣ, ꯍꯣꯏ, ꯍꯧꯖꯤꯛ ꯍꯧꯖꯤꯛ ꯑꯗꯣ ꯏꯆꯥꯅꯤꯄꯥ ꯀꯩꯝ ꯇꯦꯛꯇ ꯀꯥꯏꯗꯅ ꯐꯅ ꯂꯩꯀꯣ? ꯀꯥꯏꯗꯅ ꯂꯩ꯫ ꯍꯣꯏ, ꯍꯣꯏ, ꯌꯥꯝ ꯅꯨꯡꯉꯥꯏꯖꯔꯦ꯫ ꯑꯗꯣ ꯆꯦꯛꯁꯤꯟ ꯆꯦꯛꯁꯤꯟꯅ ꯂꯩꯃꯤꯟꯅꯁꯤ꯫ ꯍꯧꯖꯤꯛ ꯌꯥꯝꯅ ꯁꯦꯟꯁꯤꯇꯤꯞ ꯑꯣꯏꯔꯕ ꯃꯇꯝꯁꯤꯒ ꯑꯁꯤꯒꯨꯝꯕ ꯃꯐꯝ ꯃꯔꯥꯡ ꯈꯪꯗꯅ ꯍꯥꯟꯅ ꯑꯁꯦꯡꯕ ꯏꯚꯤꯗꯦꯟꯁ ꯄ꯭ꯔꯨꯐ ꯂꯩꯇ꯭ꯔꯒꯗꯤ, ꯑꯩꯈꯣꯏꯒꯤ ꯑꯣꯗꯤꯑꯣꯒꯨꯝꯕ, ꯚꯥꯏꯔꯦꯜꯒꯨꯝꯕ ꯍꯧꯖꯤꯛ ꯍꯧꯖꯤꯛ ꯇꯧꯅꯔꯤꯕ ꯏꯔꯥꯡꯁꯤꯒ ꯑꯆꯨꯝꯕ ꯑꯔꯥꯟ ꯈꯪꯗꯅ ꯄꯥꯎ ꯁꯟꯗꯣꯛꯄꯤꯒꯅꯨ ꯍꯥꯏꯅ ꯆꯦꯅꯦꯜꯒꯤ ꯃꯥꯏꯀꯩꯗꯒꯤ ꯃꯌꯥꯝꯒꯤ ꯃꯐꯝꯗ ꯔꯤꯀ꯭ꯋꯦꯁ ꯇꯧꯖꯔꯤ꯫ ꯍꯧꯖꯤꯛ ꯅꯣꯡ ꯃꯔꯛꯁꯦ ꯌꯥꯝ ꯋꯥꯅꯅꯦ ꯑꯩꯈꯣꯏꯅ ꯚꯤꯛꯇꯤꯝꯒꯤ ꯃꯐꯝꯗ ꯍꯪꯕ ꯂꯥꯛꯏꯕꯁꯦ꯫ ꯂꯝꯕꯤꯁꯦ ꯀꯌꯥꯃꯨꯛꯀꯤ ꯃꯇꯤꯛ ꯐꯠꯇꯦ ꯍꯥꯏꯕꯁꯨ ꯌꯦꯡꯕꯤꯌꯨ, ꯅꯣꯡ ꯃꯔꯛꯇꯅꯤ꯫ ꯂꯝꯕꯤꯁꯦ ꯀꯌꯥꯝ ꯐꯠꯇꯦ ꯅꯣꯡ ꯆꯨꯕꯒꯤ ꯌꯦꯡꯉꯨ꯫ ꯑꯩꯈꯣꯏꯅ ꯍꯧꯖꯤꯛꯀꯤ ꯚꯤꯛꯇꯤꯝ ꯑꯣꯏꯕ ꯌꯨꯝꯗꯨꯒ ꯂꯥꯛꯑꯦ, ꯑꯗꯣ ꯚꯤꯛꯇꯤꯝꯒꯤ ꯌꯨꯝꯗꯒꯤ ꯂꯧꯖꯕ ꯄꯥꯎꯗꯗꯤ ꯑꯁꯤꯒꯨꯝꯕ ꯀꯩꯒꯨꯝꯕ ꯊꯧꯗꯣꯛ ꯑꯃꯠꯇ ꯊꯣꯛꯈꯤꯕ ꯂꯩꯇꯦ ꯍꯥꯏꯅ ꯄꯥꯎ ꯄꯤꯔꯦ꯫